ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯏꯂꯦꯛꯁꯟꯒꯤꯗꯃꯛ ꯁꯥꯒꯩꯒꯤ ꯏꯃꯨꯡ ꯃꯅꯨꯡꯒꯤ ꯌꯨꯝ ꯊꯨꯒꯥꯏꯕ ꯑꯃꯗꯤ ꯐꯨ ꯆꯩꯕ ꯇꯧꯔꯤꯕꯁꯤ ꯀꯔꯤ ꯏꯔꯥꯜꯒꯤꯅꯣ? ꯅꯣꯔꯦꯟ꯫ ꯃꯇꯝ ꯀꯨꯏꯅꯗꯒꯤ ꯏꯆꯤꯟ ꯏꯅꯥꯎ ꯑꯣꯏꯅ ꯂꯩꯃꯤꯟꯅꯔꯛꯂꯕ ꯁꯥꯒꯩꯒꯤ ꯃꯤꯑꯣꯏꯁꯤꯡꯗ ꯃꯔꯝ ꯁꯨꯈꯪ ꯈꯪꯍꯟꯗꯅ ꯄꯥꯔꯇꯤ ꯃꯥꯟꯅꯗꯦ ꯍꯥꯏꯅ ꯍꯩꯔꯣꯛ ꯀꯦꯟꯗ꯭ꯔꯒꯤ MLA ꯊꯣꯛꯆꯣꯝ ꯔꯥꯙꯦꯁ꯭ꯌꯥꯝꯒꯤ ꯏꯃꯨꯡ ꯃꯅꯨꯡꯒꯤ ꯃꯤꯑꯣꯏꯁꯤꯡ ꯌꯥꯎꯅ ꯌꯥꯝꯂꯕ ꯃꯤꯌꯥꯝꯅ ꯑꯩ ꯑꯃꯗꯤ ꯁꯥꯒꯩꯒꯤ ꯏꯃꯨꯡ ꯑꯍꯨꯝ ꯊꯨꯒꯥꯏꯕꯗ ꯅꯠꯇꯅ ꯌꯨꯝ ꯑꯅꯤ ꯇꯨꯝꯅ ꯃꯩ ꯊꯥꯗꯣꯛꯄꯒꯤ ꯊꯧꯑꯣꯡ ꯑꯁꯤ ꯌꯥꯝꯅꯃꯛ ꯂꯥꯏꯕꯛ ꯊꯤꯕ ꯊꯧꯑꯣꯡꯅꯤ꯫ ꯂꯩꯕꯥꯛꯀꯤ ꯂꯨꯆꯤꯡꯕ ꯑꯃ ꯑꯣꯏꯒꯅꯤ ꯍꯥꯏꯅ ꯆꯣꯡꯊꯣꯔꯛꯂꯤꯕ ꯏꯃꯨꯡ ꯃꯅꯨꯡꯒꯤ ꯃꯤꯑꯣꯏ ꯐꯥꯎꯕ ꯅꯨꯡꯁꯤꯕ ꯉꯝꯗꯕ ꯊꯧꯑꯣꯡ ꯑꯁꯤ ꯂꯩꯕꯥꯛ ꯃꯆꯥ ꯇꯥꯗꯕ ꯊꯧꯑꯣꯡꯅꯤ ꯍꯥꯏꯅ ꯊꯣꯛꯆꯣꯝ ꯅꯣꯔꯦꯟꯅ ꯐꯣꯡꯗꯣꯛꯈ꯭ꯔꯦ꯫ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯃꯤꯁꯤꯡꯒ ꯎꯅꯕ ꯑꯃꯗ ꯉꯔꯥꯡ ꯅꯨꯃꯤꯗꯥꯡ ꯄꯨꯡ 7 ꯂꯣꯝ ꯇꯥꯕꯗ BJPꯒꯤ ꯋꯥꯔꯀꯔꯁꯤꯡꯅ ꯀꯣꯡꯒ꯭ꯔꯦꯁꯀꯤ ꯌꯨꯝ ꯊꯨꯒꯥꯏꯕꯗ ꯚꯤꯛꯇꯤꯝ ꯑꯣꯏꯍꯧꯔꯕ ꯊꯣꯛꯆꯣꯝ ꯅꯣꯔꯦꯟꯅ ꯍꯥꯏꯈꯤꯕꯗ, ꯉꯔꯥꯡ ꯅꯨꯃꯤꯗꯥꯡ ꯄꯨꯡ 7:30ꯔꯣꯝ ꯇꯥꯕꯗ ꯑꯩꯍꯥꯛ ꯏꯁꯥꯗꯤ ꯌꯨꯝꯗ ꯂꯩꯈꯤꯗꯦ꯫ ꯏꯆꯥꯅꯨꯄꯤꯅ ꯐꯣꯟꯗ ꯃꯍꯥꯛꯄꯨ ꯌꯨꯝꯗ ꯍꯜꯂꯛꯂꯅꯨ ꯍꯥꯏꯅ ꯌꯨꯝꯗ ꯆꯪꯗꯅ ꯊꯩꯗꯨꯅ ꯂꯩꯈꯤ꯫ ꯑꯗꯨꯕꯨ ꯍꯧꯖꯤꯛ ꯍꯧꯖꯤꯛ MLA ꯑꯣꯏꯔꯤꯕ ꯃꯍꯥꯛꯀꯤꯁꯨ ꯁꯥꯒꯩꯒꯤ ꯃꯌꯥꯝꯕ ꯑꯣꯏꯔꯤꯕ ꯊꯣꯛꯆꯣꯝ ꯔꯥꯙꯦꯁ꯭ꯌꯥꯝꯒꯤ ꯃꯅꯥꯎ ꯅꯨꯄꯥꯁꯤꯡ ꯂꯥꯛꯂꯒ ꯑꯩ ꯑꯃꯗꯤ ꯁꯥꯒꯩꯒꯤ ꯏꯆꯤꯜ ꯏꯅꯥꯎꯁꯤꯡꯒꯤ ꯌꯨꯝ ꯊꯨꯒꯥꯏꯅꯅꯕ ꯍꯣꯠꯅꯈꯤꯕ ꯊꯧꯑꯣꯡ ꯑꯗꯨ ꯑꯩꯈꯣꯏꯒꯤ ꯑꯁꯣꯏꯕ ꯀꯔꯤ ꯂꯩꯕꯒꯤꯅꯣ ꯍꯥꯏꯕꯗꯨ ꯃꯤꯌꯥꯝꯗ ꯁꯦꯡꯗꯣꯛꯄꯤꯌꯨ꯫ ꯀꯥꯡꯕꯨ ꯑꯗꯨꯅ ꯊꯣꯛꯆꯣꯝ ꯔꯣꯃꯦꯟ ꯑꯃꯗꯤ ꯔꯣꯃꯤꯌꯣꯒꯤ ꯃꯌꯨꯝꯗ ꯆꯪꯂꯛꯇꯨꯅ ꯈꯠꯅ ꯆꯩꯅꯕ ꯊꯣꯛꯈ꯭ꯔꯕ ꯃꯇꯨꯡ, ꯃꯈꯣꯏꯒꯤ ꯌꯨꯝꯒꯤ ꯄꯣꯠ ꯆꯩ ꯀꯌꯥ ꯃꯥꯡ ꯇꯥꯛꯍꯟꯕꯗ ꯅꯠꯇꯅ ꯃꯩ ꯊꯥꯗꯣꯛꯄꯤꯈ꯭ꯔꯕ ꯃꯇꯨꯡꯗ, ꯑꯩꯍꯥꯛꯀꯤ ꯌꯨꯝꯗ ꯂꯥꯛꯇꯨꯅ ꯌꯨꯝꯒꯤ ꯄꯣꯠꯂꯝ ꯈꯨꯗꯤꯡꯃꯛ ꯊꯨꯒꯥꯏꯔꯝꯈꯤꯕꯅ ꯂꯩꯐꯝ ꯆꯥꯐꯝ ꯂꯩꯇ꯭ꯔꯦ꯫ ꯃꯈꯥ ꯇꯥꯅ ꯌꯨꯝꯗꯨꯗ ꯂꯩꯕ ꯌꯥꯕꯒꯤ ꯐꯤꯕꯝ ꯂꯩꯇꯦ ꯍꯥꯏꯔꯗꯨꯅ ꯂꯝꯗꯝ ꯑꯁꯤꯒꯤ ꯂꯨꯆꯤꯡꯕ ꯑꯣꯏꯕꯤꯔꯤꯕ ꯃꯅꯤꯄꯨꯔ ꯁꯔꯀꯥꯔ ꯑꯃꯗꯤ ꯍꯣꯝ ꯗꯤꯄꯥꯔꯠꯃꯦꯟꯠꯀꯤ ꯃꯤꯑꯣꯏꯁꯤꯡꯅ ꯃꯤꯠꯌꯦꯡ ꯆꯪꯕꯤꯌꯨ ꯍꯥꯏꯈꯤ꯫ ꯍꯩꯔꯣꯛ ꯑꯁꯤ ꯏꯂꯦꯛꯁꯟꯒ ꯃꯔꯤ ꯂꯩꯅꯅ ꯋꯥꯔꯀꯔ ꯃꯁꯦꯟ ꯈꯠꯅ ꯆꯩꯅꯕꯒꯤ ꯊꯧꯗꯣꯛꯇ CrPCꯒꯤ ꯁꯦꯛꯁꯟ 144 ꯆꯂꯥꯏꯗꯨꯅ ꯃꯤꯑꯣꯏ ꯃꯉꯥ ꯅꯠꯇ꯭ꯔꯒꯅ ꯃꯉꯥꯗꯒꯤ ꯍꯦꯟꯅ ꯄꯨꯟꯕ ꯌꯥꯗꯦ ꯍꯥꯏꯅ ꯂꯥꯎꯊꯣꯛꯈꯤꯕ ꯂꯩꯔꯕꯁꯨ, ꯌꯥꯝꯂꯕ ꯃꯤꯌꯥꯝ ꯑꯗꯨꯅ ꯃꯈꯨꯠꯇ ꯈꯨꯠꯂꯥꯏ ꯀꯌꯥ ꯄꯥꯏꯗꯨꯅ ꯃꯤꯆꯝ ꯃꯤꯌꯥꯝꯗ ꯆꯠꯊꯔꯛꯂꯤꯕ ꯊꯧꯑꯣꯡ ꯑꯁꯤ ꯄꯨꯂꯤꯁ ꯐꯣꯔꯁꯦꯁꯅ ꯀꯔꯤꯒꯤꯗꯃꯛ ꯑꯦꯛꯁꯟ ꯂꯧꯈꯠꯄꯤꯗꯕꯅꯣ ꯍꯪꯂꯗꯨꯅ, ꯈꯠꯅ ꯆꯩꯅꯕꯒꯤ ꯊꯧꯗꯣꯛ ꯑꯗꯨꯗ ꯃꯤꯔꯣꯟꯕꯤ ꯅꯨꯄꯤ ꯑꯃ ꯌꯥꯎꯅ ꯃꯤ ꯃꯔꯤ ꯃꯉꯥ ꯇꯝꯊꯤꯅ ꯐꯨ ꯆꯩꯕ ꯇꯧꯈꯤꯕ ꯊꯧꯑꯣꯡ ꯑꯗꯨ ꯃꯔꯤ ꯂꯩꯅꯕꯁꯤꯡꯅ ꯀꯔꯤꯒꯤꯗꯃꯛ ꯇꯧꯈꯤꯕꯅꯣ ꯍꯥꯏꯕꯗꯨ ꯁꯦꯡꯗꯣꯛꯄꯤꯌꯨ꯫ ꯃꯍꯥꯛꯅ ꯃꯈꯥ ꯇꯥꯔꯗꯨꯅ ꯏꯂꯦꯛꯁꯟ ꯍꯥꯏꯕꯁꯤ ꯃꯤꯌꯥꯝꯒꯤ ꯑꯄꯥꯝꯕ ꯃꯤꯍꯨꯠꯇ ꯚꯣꯠ ꯄꯤꯕ ꯀꯔꯤꯁꯨ ꯀꯥꯏꯗꯦ꯫ ꯁꯥꯒꯩ ꯃꯁꯦꯜ ꯑꯣꯏꯔꯕꯁꯨ ꯏꯁꯥꯅ ꯄꯥꯝꯕ ꯄꯥꯔꯇꯤꯗ ꯌꯥꯎꯖꯕꯅꯤ ꯍꯥꯏꯔꯗꯨꯅ ꯚꯣꯠꯄꯨ ꯅꯝꯐꯨꯗ ꯈꯣꯝꯗꯨꯅ ꯃꯤꯌꯥꯝꯗ ꯑꯀꯤ ꯑꯈꯪ ꯄꯣꯛꯍꯟꯕ ꯊꯧꯑꯣꯡ ꯑꯁꯤ ꯃꯈꯥ ꯇꯥꯅ ꯇꯧꯕꯤꯗꯅꯕꯁꯨ ꯑꯄꯤꯜ ꯇꯧꯈꯤ꯫ ꯄꯥꯎꯒꯤ ꯃꯤꯐꯝ ꯑꯗꯨꯗ ꯚꯤꯛꯇꯤꯝ ꯑꯣꯏꯔꯤꯕꯤ ꯊꯣꯛꯆꯣꯝ ꯑꯣꯡꯕꯤ ꯀꯜꯄꯅꯥ, ꯊꯣꯛꯆꯣꯝ ꯁꯥꯐꯅꯥ, ꯊꯣꯛꯆꯣꯝ ꯑꯐꯤꯛ ꯑꯃꯁꯨꯡ ꯊꯣꯛꯆꯣꯝ ꯔꯣꯃꯦꯟ ꯑꯃꯗꯤ ꯃꯍꯥꯛꯀꯤ ꯃꯆꯥꯅꯨꯄꯤꯁꯨ ꯁꯔꯨꯛ ꯌꯥꯈꯤ꯫ ꯅꯥꯀꯜ ꯑꯃꯔꯣꯝꯗ ꯃꯤꯇꯣꯞꯇ ꯂꯝ ꯌꯣꯟꯕ ꯊꯤꯡꯂꯦ, CLKL꯫ ꯍꯧꯈꯤꯕ ꯇꯥꯡ 24ꯗ ꯊꯧꯕꯥꯜ ꯗꯤꯁꯇ꯭ꯔꯤꯛꯀꯤ ꯍꯩꯔꯣꯛ ꯀꯦꯟꯗ꯭ꯔꯒꯤ ꯃꯅꯨꯡ ꯆꯟꯅ ꯂꯩꯕ ꯀꯛꯃꯌꯥꯏ, ꯅꯤꯒꯦꯜ, ꯆꯟꯗ꯭ꯔꯈꯣꯡ, ꯐꯟꯖꯥꯈꯣꯡ, ꯄꯤꯇ꯭ꯔꯥ, ꯂꯩꯔꯣꯡꯊꯦꯜ ꯑꯃꯗꯤ ꯃꯥꯂꯣꯝ ꯍꯥꯏꯔꯤꯕ ꯈꯨꯟꯁꯤꯡ ꯑꯁꯤꯒꯤ ꯀ꯭ꯂꯕꯀꯤ ꯑꯦꯛꯖꯤꯀ꯭ꯌꯨꯇꯤꯚ ꯕꯣꯗꯤꯒꯤ ꯃꯤꯐꯝ ꯑꯃ ꯀꯛꯃꯌꯥꯏ ꯀ꯭ꯂꯕꯀꯤ ꯒ꯭ꯔꯥꯎꯟꯗ ꯄꯥꯡꯊꯣꯛꯈ꯭ꯔꯦ꯫ ꯃꯤꯐꯝ ꯑꯗꯨꯗ All Thoubal District United Clubs Organizationꯒꯤ ꯊꯧꯄꯨꯕꯁꯤꯡꯁꯨ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤ꯫ ꯀ꯭ꯂꯕꯁꯤꯡꯒꯤ ꯑꯣꯏꯕ ꯑꯄꯨꯟꯕ ꯃꯤꯐꯝ ꯑꯗꯨꯗ CSWC ꯆꯟꯗ꯭ꯔꯈꯣꯡ, EYUC ꯑꯃꯁꯨꯡ KPFC ꯀꯛꯃꯌꯥꯏ, LPYC ꯂꯩꯔꯣꯡꯊꯦꯜ, NYC ꯅꯤꯉꯦꯜ, PLYDO ꯄꯤꯇ꯭ꯔꯥ, TLYC ꯐꯟꯖꯥꯈꯣꯡ ꯑꯃꯗꯤ YLMC ꯃꯥꯂꯣꯝꯒꯤ ꯑꯦꯛꯖꯤꯀ꯭ꯌꯨꯇꯤꯚ ꯃꯦꯝꯕꯔꯁꯤꯡ ꯄꯨꯟꯅ ꯁꯔꯨꯛ ꯌꯥꯈꯤ꯫ ꯀ꯭ꯂꯕꯁꯤꯡ ꯑꯁꯤꯅ ꯌꯥꯝꯅ ꯀꯨꯞꯅ ꯈꯟꯅꯔꯕ ꯃꯇꯨꯡꯗ ꯆꯤꯡꯈꯣꯏ ꯂꯝꯂꯦꯟ ꯀꯟꯕ ꯂꯨꯞ, CLKL ꯍꯥꯏꯕ ꯀ꯭ꯂꯕꯁꯤꯡ ꯑꯁꯤꯒꯤ ꯑꯄꯨꯟꯕ ꯂꯨꯞ ꯑꯃ ꯁꯦꯝꯂꯦ꯫ ꯅꯧꯅ ꯁꯦꯝꯂꯕ ꯑꯄꯨꯟꯕ ꯂꯨꯞ ꯑꯁꯤꯒꯤ ꯊꯧꯄꯨꯕ ꯑꯣꯏꯅ ꯄ꯭ꯔꯦꯁꯤꯗꯦꯟꯠꯇ ꯇꯣꯏꯖꯝ ꯁꯥꯟꯇꯤꯀꯨꯃꯥꯔ ꯃꯤꯇꯩ, ꯁꯦꯀ꯭ꯔꯦꯇꯔꯤ ꯖꯦꯅꯔꯦꯜꯗ ꯁꯣꯔꯣꯛꯈꯥꯏꯕꯝ ꯁꯅꯥꯇꯣꯟ ꯁꯤꯡ, ꯐꯥꯏꯅꯥꯟꯁ ꯁꯦꯀ꯭ꯔꯦꯇꯔꯤꯗ ꯃꯨꯗꯨꯝ ꯁꯅꯥ ꯃꯤꯇꯩ, ꯖꯣꯏꯟꯠ ꯁꯦꯀ꯭ꯔꯦꯇꯔꯤꯗ ꯀꯩꯁꯥꯝ ꯗꯤꯅꯦꯁ ꯃꯤꯇꯩ, ꯏꯟꯐꯣꯔꯃꯦꯁꯟ ꯑꯦꯟ ꯄꯕ꯭ꯂꯤꯁꯤꯇꯤ ꯁꯦꯀ꯭ꯔꯦꯇꯔꯤꯗ ꯊꯣꯛꯆꯣꯝ ꯁꯅꯥꯍꯜ ꯃꯤꯇꯩꯕꯨ ꯈꯜꯂꯦ꯫ ꯅꯧꯅ ꯈꯜꯂꯕ ꯑꯄꯨꯟꯕ ꯆꯤꯡꯈꯣꯏ ꯂꯝꯂꯦꯟ ꯀꯟꯕ ꯂꯨꯞꯅ ꯇꯧꯒꯗꯕ ꯊꯕꯛ ꯊꯧꯔꯝꯁꯤꯡ ꯀꯨꯞꯅ ꯈꯟꯅꯗꯨꯅ ꯃꯔꯨꯑꯣꯏꯕ ꯋꯥꯔꯦꯞ ꯑꯍꯨꯝꯁꯨ ꯂꯧꯔꯦ꯫ ꯑꯍꯥꯟꯕꯗ CLKLꯅ ꯀꯣꯜꯂꯤꯕ ꯈꯨꯟꯒꯤ ꯂꯩꯔꯤꯕ ꯂꯝꯁꯤꯡ ꯃꯤꯇꯣꯞꯇ ꯌꯣꯟꯕ ꯊꯤꯡꯂꯦ꯫ ꯑꯅꯤꯁꯨꯕꯗ The Manipur Conservation of Paddy Land and Wetland Act 2014 ꯃꯄꯨꯡ ꯐꯥꯅ ꯆꯠꯍꯟꯗꯨꯅ ꯃꯍꯩ ꯃꯔꯣꯡ ꯊꯥꯕ ꯌꯥꯕ ꯂꯧꯐꯝꯁꯤꯡꯗ ꯀꯔꯤꯒꯨꯝꯕ ꯃꯈꯜ ꯑꯃꯗꯒꯤ ꯑꯇꯣꯞꯄ ꯊꯕꯛ ꯄꯥꯏꯈꯠꯄ ꯌꯥꯔꯣꯏ ꯑꯃꯁꯨꯡ ꯑꯍꯨꯝꯁꯨꯕꯗ CLKLꯅ ꯀꯣꯜꯂꯤꯕ ꯃꯐꯝꯁꯤꯡꯗ ꯂꯩꯔꯤꯕ ꯄꯨꯋꯥꯔꯤ ꯁꯥꯒꯣꯟꯅꯔꯛꯂꯕ ꯂꯥꯏꯐꯝꯁꯤꯡ ꯀꯜꯆꯔꯦꯜ ꯍꯦꯔꯤꯇꯦꯖ ꯁꯥꯏꯠ ꯑꯣꯏꯅ ꯂꯥꯎꯊꯣꯛꯇꯨꯅ ꯉꯥꯛ ꯁꯦꯟꯅꯅꯕ ꯆꯤꯐ ꯃꯤꯅꯤꯁꯇꯔ ꯑꯃꯗꯤ ꯃꯔꯤ ꯂꯩꯅꯕꯁꯤꯡꯗ ꯇꯛꯁꯤꯜꯂꯒꯅꯤ ꯍꯥꯏꯕꯁꯤꯅꯤ꯫ ꯃꯔꯛ ꯑꯁꯤꯗ ꯍꯧꯖꯤꯛ ꯍꯦꯛꯀꯤ ꯃꯃꯥꯡꯗ ꯐꯪꯈꯤꯕ ꯄꯥꯎꯗ ꯉꯁꯤ ꯃꯅꯤꯄꯨꯔꯗ ꯀꯣꯚꯤꯗ-19ꯅ ꯃꯤꯑꯣꯏ 70 ꯄꯣꯖꯤꯇꯤꯚ ꯑꯣꯏꯕ ꯊꯦꯡꯅꯈ꯭ꯔꯦ꯫ ꯂꯣꯏꯅꯅ ꯂꯥꯏꯆꯠ ꯑꯁꯤꯅ ꯉꯁꯤꯒꯤ ꯑꯣꯏꯅ ꯃꯤꯑꯣꯏ ꯑꯅꯤ ꯂꯩꯈꯤꯗ꯭ꯔꯦ ꯑꯃꯁꯨꯡ ꯍꯧꯖꯤꯛ ꯐꯥꯎꯕꯒꯤ ꯑꯄꯨꯟꯕ ꯀꯟꯐꯥꯔꯝ ꯀꯦꯁꯅ 1,23,403ꯅꯤ, ꯑꯗꯨꯒ ꯁꯤꯈꯤꯕ ꯑꯄꯨꯟꯕ ꯃꯁꯤꯡꯅ 1,115 ꯌꯧꯈ꯭ꯔꯦ꯫ ꯃꯥꯏꯕꯝ ꯂꯦꯛꯖꯦꯠ ꯀꯟꯗꯤꯁꯟ ꯌꯥꯎꯗꯅ ꯊꯥꯗꯣꯛꯀꯗꯕꯅꯤ, ꯅꯤꯒꯦꯟ꯫ ꯊꯣꯡꯖꯨ ꯀꯦꯟꯗ꯭ꯔꯗ 12ꯁꯨꯕ ꯖꯦꯅꯔꯦꯜ ꯏꯂꯦꯛꯁꯟꯗ ꯃꯤꯔꯨꯞ ꯑꯣꯏꯅ ꯆꯣꯡꯊꯣꯔꯛꯂꯤꯕ ꯁꯦꯔꯥꯝ ꯅꯤꯒꯦꯟꯒꯤ ꯋꯥꯔꯀꯔ ꯑꯃ ꯑꯣꯏꯔꯤꯕ ꯇꯣꯔꯕꯥꯟ ꯈꯦꯇ꯭ꯔꯤ ꯂꯩꯀꯥꯏꯗꯒꯤ ꯒ꯭ꯔꯥꯝ ꯄꯟꯆꯥꯌꯠꯀꯤ ꯃꯦꯝꯕꯔ ꯑꯃꯁꯨ ꯑꯣꯏꯔꯤꯕ ꯃꯥꯏꯕꯝ ꯂꯦꯛꯖꯤꯠ ꯑꯦꯂꯥꯏꯁ ꯑꯂꯤꯕꯨ ꯉꯔꯥꯡ ꯑꯌꯨꯛ ꯁꯤꯡꯖꯃꯩ ꯄꯨꯂꯤꯁꯅ ꯐꯥꯖꯤꯟꯈꯤꯕ ꯑꯁꯤ ꯀꯟꯗꯤꯁꯟ ꯑꯃꯠꯇ ꯌꯥꯎꯗꯅ ꯊꯥꯗꯣꯛꯀꯗꯕꯅꯤ ꯍꯥꯏꯅ ꯏꯟꯇꯦꯟꯗꯤꯡ ꯀꯦꯟꯗꯤꯗꯦꯠ ꯁꯦꯔꯥꯝ ꯅꯤꯒꯦꯟꯅ ꯐꯣꯡꯗꯣꯛꯈ꯭ꯔꯦ꯫ ꯉꯁꯤ ꯁꯤꯡꯖꯃꯩ ꯇꯣꯔꯕꯥꯟ ꯈꯦꯇ꯭ꯔꯤ ꯂꯩꯀꯥꯏꯗ ꯂꯩꯕ ꯁꯤꯌꯥꯔꯥꯝ ꯅꯤꯀꯦꯟꯒꯤ ꯃꯌꯨꯝꯗ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯐꯣꯡꯗꯣꯛꯂꯗꯨꯅ ꯊꯥ ꯑꯁꯤꯒꯤ 24ꯒꯤ ꯅꯨꯃꯤꯗꯥꯡ ꯄꯨꯡ 9:30ꯔꯣꯝ ꯇꯥꯕ ꯃꯇꯝꯗ ꯂꯦꯛꯁꯗꯤꯟꯅ ꯃꯣꯡꯈꯥꯡ ꯂꯝꯕꯤ ꯂꯩꯔꯛꯇ ꯂꯩꯕ ꯗꯨꯀꯥꯟ ꯑꯃꯒꯤ ꯃꯅꯥꯛꯇ ꯂꯩꯔꯤꯉꯩꯗ ꯃꯐꯝ ꯑꯗꯨꯗ ꯂꯩꯔꯝꯕ ꯅꯤꯁꯥ ꯆꯥꯕ ꯃꯤꯑꯣꯏ ꯈꯔꯅ ꯐꯖꯗꯕ ꯋꯥꯍꯩ ꯋꯥꯇꯥ ꯁꯤꯖꯤꯟꯅꯗꯨꯅ ꯈꯠꯅ ꯆꯩꯅꯕ ꯊꯣꯛꯈꯤ꯫ ꯅꯨꯃꯤꯠ ꯑꯁꯤꯒꯤ ꯅꯣꯡꯉꯥꯟꯕꯗ ꯊꯥ ꯑꯁꯤ 25ꯗ ꯁꯤꯡꯖꯃꯩ ꯄꯨꯂꯤꯁꯅ ꯂꯦꯛꯁꯗꯤꯟꯕꯨ ꯃꯌꯨꯝꯗ ꯂꯥꯛꯇꯨꯅ ꯃꯔꯝ ꯑꯃꯠꯇ ꯄꯤꯗꯅ ꯐꯥꯖꯤꯟꯈꯤꯕ ꯑꯁꯤ ꯀꯟꯗꯤꯁꯟ ꯑꯃꯠꯇ ꯌꯥꯎꯗꯅ ꯊꯥꯗꯣꯛꯀꯗꯕꯅꯤ꯫ ꯄꯥꯎꯃꯤꯁꯤꯡꯒ ꯎꯅꯕ ꯑꯗꯨꯗ ꯊꯣꯡꯖꯨ ꯀꯦꯟꯗ꯭ꯔ ꯇꯦꯡꯕꯥꯡ ꯂꯨꯞꯀꯤ ꯁꯦꯀ꯭ꯔꯦꯇꯔꯤ ꯃꯨꯇꯨꯝ ꯆꯧꯍꯥꯟꯁꯨ ꯁꯔꯨꯛ ꯌꯥꯔꯗꯨꯅ ꯐꯣꯡꯗꯣꯛꯈꯤꯕꯗ ꯂꯦꯛꯁꯗꯤꯟ ꯐꯥꯖꯤꯟꯈꯤꯕꯗ ꯅꯠꯇꯅ ꯁꯤꯌꯥꯔꯥꯝ ꯅꯤꯀꯦꯟꯒꯤ ꯋꯥꯔꯀꯔ ꯈꯔꯁꯨ ꯐꯥꯅꯅꯕ ꯊꯤꯔꯝꯂꯦ꯫ ꯂꯦꯛꯁꯗꯤꯟ ꯑꯁꯤ ꯇꯣꯔꯕꯥꯟ ꯈꯦꯇ꯭ꯔꯤ ꯂꯩꯀꯥꯏꯒꯤ ꯋꯥꯔꯗ ꯅꯝꯕꯔ 8ꯀꯤ ꯍꯧꯖꯤꯛ ꯃꯦꯝꯕꯔ ꯑꯣꯏꯔꯦ꯫ ꯄꯨꯂꯤꯁꯀꯤ ꯊꯧꯑꯣꯡ ꯑꯁꯤ ꯃꯈꯥ ꯇꯥꯅ ꯑꯃꯗꯤ ꯐꯥꯖꯤꯟꯈꯤꯕ ꯂꯦꯛꯁꯗꯤꯟꯕꯨ ꯀꯟꯗꯤꯁꯟ ꯑꯃꯠꯇ ꯌꯥꯎꯗꯅ ꯊꯥꯗꯣꯛꯄꯤꯌꯨ꯫ ꯀꯔꯤꯒꯨꯝꯕ ꯊꯥꯗꯣꯛꯇ꯭ꯔꯕꯗꯤ ꯊꯣꯡꯖꯨ ꯀꯦꯟꯗ꯭ꯔ ꯇꯦꯡꯕꯥꯡ ꯂꯨꯞ ꯑꯁꯤꯅ ꯃꯈꯜ ꯃꯈꯥ ꯀꯌꯥꯒꯤ ꯄ꯭ꯔꯣꯇꯦꯁ ꯇꯧꯅꯅꯕ ꯁꯦꯝ ꯁꯥꯔꯦ ꯍꯥꯏꯅꯁꯨ ꯐꯣꯡꯗꯣꯛꯈꯤ꯫ ꯑꯇꯣꯞꯄ ꯄꯥꯎ ꯑꯃꯗꯅ ꯖꯝꯃꯨ ꯀꯥꯁꯃꯤꯔꯗ ꯕꯣꯝ ꯄꯣꯈꯥꯏꯕꯗ ꯃꯤꯆꯝ ꯃꯉꯥ ꯁꯣꯛꯂꯦ꯫ ꯖꯝꯃꯨ ꯀꯥꯁꯃꯤꯔꯒꯤ ꯁꯥꯎꯊ ꯀꯥꯁꯃꯤꯔꯒꯤ ꯕꯥꯟꯗꯤꯄꯨꯔꯥꯗ ꯕꯣꯝ ꯄꯣꯈꯥꯏꯕꯗ ꯃꯤꯆꯝ ꯃꯉꯥ ꯁꯣꯛꯂꯦ ꯍꯥꯏꯅ ꯑꯦꯖꯦꯟꯁꯤꯒꯤ ꯄꯥꯎꯅ ꯍꯥꯏꯔꯦ꯫ ꯑꯁꯣꯛꯄꯁꯤꯡ ꯑꯗꯨ ꯍꯣꯁꯄꯤꯇꯥꯜꯗ ꯂꯥꯏꯀꯠꯅꯈꯤꯕꯒ ꯂꯣꯏꯅꯅ ꯑꯅꯤꯒꯤ ꯐꯤꯕꯝ ꯂꯨꯔꯤ ꯍꯥꯏꯔꯦ꯫ ꯃꯐꯝ ꯑꯗꯨꯗ ꯑꯍꯦꯟꯕ ꯐꯣꯔꯁ ꯊꯣꯝꯖꯤꯟꯗꯨꯅ ꯑꯣꯄꯔꯦꯁꯟ ꯆꯠꯊꯈ꯭ꯔꯦ꯫ ꯁꯔꯀꯥꯔꯅ ꯄꯤꯕ ꯌꯥꯕ ꯃꯇꯦꯡ ꯄꯨꯝꯅꯃꯛ ꯄꯤꯒꯅꯤ ꯍꯥꯏꯈ꯭ꯔꯦ꯫ ꯗꯤꯜꯂꯤꯗ ꯃꯩ ꯆꯥꯛꯄꯗ ꯃꯔꯤ ꯁꯤꯔꯦ, ꯀꯌꯥ ꯑꯃ ꯁꯣꯛꯂꯦ꯫ ꯗꯤꯜꯂꯤꯒꯤ ꯑꯣꯜ ꯁ꯭ꯇ꯭ꯔꯤꯠꯇ ꯂꯩꯕ ꯑꯝꯄꯨꯔꯤꯗ ꯃꯩ ꯆꯥꯛꯄꯒꯤ ꯊꯧꯗꯣꯛꯇ ꯃꯤꯑꯣꯏ ꯃꯔꯤ ꯁꯤꯔꯦ, ꯀꯌꯥ ꯁꯣꯛꯂꯦ ꯍꯥꯏꯅ ꯑꯦꯖꯦꯟꯁꯤꯒꯤ ꯄꯥꯎꯅ ꯍꯥꯏꯔꯦ꯫ ꯃꯩ ꯆꯥꯛꯄꯒꯤ ꯊꯧꯗꯣꯛ ꯑꯗꯨ ꯀꯔꯝꯅ ꯊꯣꯛꯈꯤꯕꯅꯣ ꯆꯞ ꯆꯥꯅ ꯈꯪꯕ ꯉꯝꯗ꯭ꯔꯕꯁꯨ, ꯑꯝꯄꯨꯔꯤꯗ ꯂꯩꯕ ꯕꯤꯜꯗꯤꯡ ꯑꯃꯗꯒꯤ ꯆꯥꯛꯂꯛꯇꯨꯅ ꯈꯨꯗꯣꯡꯊꯤꯕ ꯑꯗꯨ ꯅꯪꯈꯤꯕꯅꯤ꯫ ꯁꯤꯈꯤꯕ ꯃꯔꯤ ꯑꯗꯨꯒꯤ ꯃꯅꯨꯡꯗ ꯅꯨꯄꯤ ꯑꯃ ꯌꯥꯎꯏ ꯍꯥꯏꯔꯦ꯫ ꯃꯈꯥ ꯇꯥꯔꯛꯄ ꯑꯇꯣꯞꯄ ꯄꯥꯎ ꯑꯃꯗꯅ ꯁꯨꯗꯥꯟꯗ ꯂꯥꯟꯃꯤꯅ ꯅꯣꯡꯃꯩ ꯀꯥꯞꯄꯗ ꯇꯔꯦꯠ ꯁꯤꯔꯦ, 140 ꯁꯣꯛꯂꯦ꯫ ꯁꯨꯗꯥꯟꯗ ꯂꯥꯟꯃꯤꯅ ꯅꯣꯡꯃꯩ ꯀꯥꯞꯄꯗ ꯇꯔꯦꯠ ꯁꯤꯔꯦ, 140 ꯁꯣꯛꯂꯦ ꯍꯥꯏꯅ ꯑꯦꯖꯦꯟꯁꯤꯒꯤ ꯄꯥꯎꯅ ꯍꯥꯏꯔꯦ꯫ ꯊꯧꯗꯣꯛ ꯑꯗꯨ ꯁꯔꯀꯥꯔꯒꯤ ꯃꯥꯌꯣꯛꯇ ꯂꯩꯕꯁꯤꯡꯅ ꯆꯪꯁꯤꯜꯂꯛꯄ ꯈꯣꯡꯖꯪꯗ ꯂꯥꯟꯃꯤꯅ ꯅꯣꯡꯃꯩ ꯀꯥꯞꯄꯗ ꯈꯨꯗꯣꯡꯊꯤꯕ ꯊꯧꯗꯣꯛ ꯑꯗꯨ ꯅꯪꯈꯤꯕꯅꯤ꯫ ꯑꯁꯣꯛꯄ 140 ꯑꯗꯨꯒꯤ ꯃꯅꯨꯡꯗ ꯈꯨꯗꯣꯡꯊꯤꯅꯤꯡꯉꯥꯏ ꯑꯣꯏꯕ ꯀꯌꯥ ꯌꯥꯎꯏ ꯍꯥꯏꯅ ꯑꯦꯖꯦꯟꯁꯤꯒꯤ ꯄꯥꯎꯅ ꯍꯥꯏꯔꯤ꯫ ꯑꯐꯒꯥꯟ ꯑꯃꯗꯤ ꯃ꯭ꯌꯥꯟꯃꯥꯔꯗ ꯆꯥꯎꯅ ꯃꯤꯄꯥꯏꯕ ꯄꯣꯛꯅꯔꯦ꯫ ꯑꯐꯒꯥꯅꯤꯁꯇꯥꯟꯗ ꯂꯩꯕꯥꯛ ꯑꯗꯨꯒꯤ ꯅꯨꯄꯤꯁꯤꯡꯅ ꯃꯈꯣꯏꯒꯤ ꯍꯛ ꯄꯤꯕ ꯌꯥꯔꯣꯏ ꯍꯥꯏꯅ ꯆꯪꯁꯤꯜꯂꯛꯄ ꯈꯣꯡꯖꯪ ꯍꯧꯖꯤꯛꯁꯨ ꯂꯦꯞꯄ ꯂꯩꯇ꯭ꯔꯦ꯫ ꯑꯗꯨꯕꯨ ꯁꯔꯀꯥꯔ ꯄꯥꯏꯔꯤꯕ ꯇꯥꯂꯤꯕꯥꯟꯅꯗꯤ ꯈꯣꯡꯖꯪ ꯑꯗꯨ ꯀꯥ ꯍꯦꯟꯕ ꯊꯧꯑꯣꯡꯗꯤ ꯆꯠꯊꯈꯤꯗꯦ ꯍꯥꯏꯔꯦ꯫ ꯑꯃꯔꯣꯝꯗ ꯃ꯭ꯌꯥꯟꯃꯥꯔꯗꯁꯨ ꯂꯩꯕꯥꯛ ꯑꯗꯨꯒꯤ ꯂꯥꯟꯃꯤ ꯑꯃꯗꯤ ꯄꯨꯂꯤꯁꯅ ꯃꯤꯆꯝꯁꯤꯡꯗ ꯑꯣꯠꯄ ꯅꯩꯕꯒꯤ ꯊꯕꯛ ꯂꯦꯞꯇꯅ ꯆꯠꯊꯔꯛꯄꯗꯒꯤ ꯈꯨꯟꯖꯥꯁꯤꯡ ꯑꯋꯥꯕ ꯃꯥꯌꯣꯛꯅꯔꯦ ꯍꯥꯏꯔꯦ꯫ ꯑꯐꯒꯥꯅꯤꯁꯇꯥꯟꯗꯅ ꯆꯥꯕ ꯐꯪꯗꯕꯒꯤ ꯄ꯭ꯔꯣꯕ꯭ꯂꯦꯝ ꯀꯌꯥ ꯃꯥꯌꯣꯛꯅꯔꯦ ꯍꯥꯏꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫